ꯑꯍꯥꯟꯕꯃꯛꯇ ꯑꯩꯒꯤ ꯌꯨꯇ꯭ꯌꯨꯕ ꯆꯦꯅꯦꯜꯒꯤ ꯑꯩꯒꯤ ꯁꯕꯁꯀ꯭ꯔꯥꯏꯕꯔ ꯃꯌꯥꯝꯕꯨ ꯍꯟꯅ ꯍꯟꯅ ꯈꯨꯔꯨꯝꯖꯔꯤ ꯉꯁꯤꯒꯤ ꯕ꯭ꯂꯣꯛ ꯑꯁꯤ ꯌꯥꯎꯁꯪ ꯀꯨꯝꯍꯩꯒꯤ ꯐꯣꯛ ꯗꯦꯟꯁ ꯀꯝꯄꯤꯇꯤꯁꯟꯒꯤ ꯕ꯭ꯂꯣꯛ ꯄꯥꯔꯠ 1 ꯄꯥꯔꯠ 2 ꯄꯥꯔꯠ 3 ꯍꯥꯏꯅ ꯃꯊꯪ ꯃꯅꯥꯎ ꯑꯣꯏꯅ ꯀꯝꯄꯤꯇꯤꯇꯔꯁꯤꯡꯅ ꯁꯥꯕ ꯃꯥꯏ ꯄꯔꯐꯣꯔꯃꯦꯟꯁ ꯕ꯭ꯂꯣꯛ ꯑꯣꯏꯅ ꯃꯤꯅꯤꯠ 7-9 ꯍꯥꯏꯅ ꯃꯥꯅ ꯁꯥꯔꯤꯕ ꯄꯔꯐꯣꯔꯃꯦꯟꯁꯀꯤ ꯚꯤꯗꯤꯑꯣꯗꯨ ꯃꯊꯪ ꯄꯨꯟꯅ ꯕ꯭ꯂꯣꯛ ꯁꯦꯝꯖꯔꯒꯅꯤ ꯊꯧꯔꯥꯡ ꯉꯥꯏꯃꯤꯟꯅꯁꯤ ꯃꯌꯥꯝ ꯄꯨꯝꯅꯃꯛꯄꯨ ꯈꯨꯔꯨꯝꯖꯔꯤ